ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯤꯈꯜꯒꯤ ꯂꯥꯟꯊꯦꯡ ꯌꯥꯊꯣꯛꯅꯅꯕ ꯕꯤꯖꯦꯄꯤ ꯃꯅꯤꯄꯨꯔꯒꯤ ꯏꯂꯦꯛꯁꯟ ꯏꯟꯆꯥꯔꯖ ꯚꯨꯄꯦꯟꯗ꯭ꯔ ꯌꯥꯗꯕ ꯂꯥꯛꯀꯗꯧꯔꯦ꯫ ꯁꯦꯞꯇꯦꯝꯕꯔ 20 ꯐꯥꯎꯕꯒꯤ ꯃꯅꯨꯡꯗ ꯂꯥꯛꯇꯨꯅ ꯕꯤꯖꯦꯄꯤ ꯃꯅꯤꯄꯨꯔ ꯄ꯭ꯔꯗꯦꯁꯀꯤ ꯂꯨꯆꯤꯡꯕꯁꯤꯡꯒ ꯃꯤꯈꯜꯒꯤ ꯃꯁꯛ ꯅꯥꯏꯕ ꯊꯕꯛꯁꯤꯡ ꯄꯥꯏꯈꯠꯀꯗꯧꯔꯤ꯫ ꯂꯥꯛꯂꯤꯕ ꯀꯨꯝꯖꯥ 2022ꯒꯤ ꯃꯥꯔꯆ 19 ꯐꯥꯎꯕꯒꯤ ꯃꯃꯥꯡꯗ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯄꯔꯃꯤꯠꯁꯤꯡ ꯌꯥꯎꯅ ꯂꯥꯟꯊꯣꯡ ꯌꯥꯊꯣꯛꯅꯅꯕ ꯍꯟꯗꯛꯇ ꯅꯧꯅ ꯕꯤꯖꯦꯄꯤ ꯃꯅꯤꯄꯨꯔꯒꯤ ꯏꯂꯦꯛꯁꯟ ꯏꯟꯆꯥꯔꯖ ꯑꯣꯏꯅ ꯈꯟꯈ꯭ꯔꯕ ꯚꯨꯄꯦꯟꯗ꯭ꯔ ꯌꯥꯗꯕ ꯁꯦꯞꯇꯦꯝꯕꯔ 20 ꯐꯥꯎꯕꯒꯤ ꯃꯃꯥꯡꯗ ꯏꯝꯐꯥꯜꯗ ꯂꯥꯛꯂꯒꯅꯤ ꯍꯥꯏꯔꯦ꯫ ꯍꯤꯔꯝ ꯑꯁꯤꯒ ꯃꯔꯤ ꯂꯩꯅꯅ ꯐꯪꯕ ꯄꯥꯎꯅ ꯍꯥꯏ, ꯍꯧꯈꯤꯕ ꯁꯦꯞꯇꯦꯝꯕꯔ 8ꯗ ꯕꯤꯖꯦꯄꯤꯒꯤ ꯅꯦꯁꯅꯦꯜ ꯄ꯭ꯔꯁꯤꯗꯦꯟꯠ ꯖꯦ ꯄꯤ ꯅꯗ꯭ꯗꯥꯅ ꯕꯤꯖꯦꯄꯤ ꯃꯅꯤꯄꯨꯔꯒꯤ ꯏꯂꯦꯛꯁꯟ ꯏꯟꯆꯥꯔꯖ ꯑꯣꯏꯅ ꯌꯨꯅꯤꯌꯟ ꯏꯟꯚꯥꯏꯔꯟꯃꯦꯟꯠ ꯃꯤꯅꯤꯁꯇꯔ ꯚꯨꯄꯦꯟꯗ꯭ꯔ ꯌꯥꯗꯕꯄꯨ ꯈꯟꯈꯤꯕꯅꯤ꯫ ꯑꯗꯨꯒ ꯕꯤꯖꯦꯄꯤ ꯃꯅꯤꯄꯨꯔꯒꯤ ꯏꯂꯦꯛꯁꯟ ꯀꯣ-ꯏꯟꯆꯥꯔꯖ ꯑꯣꯏꯅ ꯄ꯭ꯔꯇꯤꯃꯥ ꯚꯥꯎꯃꯤꯛ ꯑꯃꯁꯨꯡ ꯑꯁꯣꯛ ꯁꯤꯡꯘꯜꯕꯨꯁꯨ ꯈꯟꯈꯤ꯫ ꯚꯨꯄꯦꯟꯗ꯭ꯔ ꯌꯥꯗꯕꯄꯨ ꯕꯤꯖꯦꯄꯤ ꯃꯅꯤꯄꯨꯔꯒꯤ ꯏꯂꯦꯛꯁꯟ ꯏꯟꯆꯥꯔꯖ ꯑꯣꯏꯅ ꯍꯥꯞꯈ꯭ꯔꯕ ꯃꯇꯨꯡꯗ ꯑꯍꯥꯟꯕ ꯑꯣꯏꯅ ꯁꯦꯞꯇꯦꯝꯕꯔ 20ꯒꯤ ꯃꯃꯥꯡꯗ ꯏꯝꯐꯥꯜꯗ ꯂꯥꯛꯅꯅꯕ ꯊꯧꯔꯥꯡ ꯇꯧꯈ꯭ꯔꯦ꯫ ꯃꯥꯒꯤ ꯏꯝꯐꯥꯜ ꯈꯣꯡꯆꯠ ꯑꯁꯤ ꯅꯨꯃꯤꯠ ꯅꯤꯅꯤꯒꯤ ꯈꯣꯡꯆꯠ ꯑꯣꯏꯒꯅꯤ꯫ ꯈꯣꯡꯆꯠ ꯑꯁꯤꯗ ꯕꯤꯖꯦꯄꯤꯅ ꯂꯥꯛꯂꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯑꯁꯤꯗ ꯃꯇꯧ ꯀꯔꯝꯅ ꯊꯦꯡꯅꯒꯗꯒꯦ ꯑꯃꯗꯤ ꯃꯤꯈꯜ ꯑꯁꯤꯗ ꯄꯥꯔꯇꯤ ꯑꯁꯤꯅ ꯆꯥꯎꯅ ꯃꯥꯏ ꯄꯥꯛꯅꯅꯕꯒꯤꯗꯃꯛ ꯕꯤꯖꯦꯄꯤ ꯃꯅꯤꯄꯨꯔ ꯄ꯭ꯔꯗꯦꯁꯀꯤ ꯑꯣꯐꯤꯁ ꯕꯤꯌꯔꯔꯁꯤꯡ ꯑꯃꯗꯤ ꯋꯥꯔꯀꯔꯁꯤꯡꯒ ꯀꯨꯞꯅ ꯈꯟꯅ ꯅꯩꯅꯗꯨꯅ ꯄꯣꯔꯝ ꯄꯣꯔꯃꯤꯠꯁꯤꯡ ꯌꯥꯊꯣꯛꯂꯝꯒꯅꯤ꯫ ꯃꯁꯤꯒꯤꯁꯨ ꯃꯊꯛꯇ ꯍꯥꯟꯅꯗꯒꯤ ꯕꯤꯖꯦꯄꯤꯕꯨ ꯃꯄꯥꯡꯒꯜ ꯀꯟꯈꯠꯍꯟꯅꯕ ꯁ꯭ꯇꯦꯠ ꯑꯁꯤꯗ ꯄꯥꯔꯇꯤ ꯑꯁꯤꯅ ꯄꯥꯏꯈꯠꯂꯛꯂꯤꯕ ꯊꯕꯛ ꯊꯧꯔꯝꯁꯤꯡ ꯌꯦꯡꯁꯤꯟꯕꯒ ꯂꯣꯏꯅꯅ ꯃꯤꯈꯜꯒꯤꯗꯃꯛ ꯕꯤꯖꯦꯄꯤ ꯃꯅꯤꯄꯨꯔ ꯄ꯭ꯔꯗꯦꯁꯅ ꯄꯥꯏꯈꯠꯂꯛꯂꯤꯕ ꯊꯧꯔꯥꯡꯁꯤꯡꯁꯨ ꯃꯇꯧ ꯀꯔꯝꯅ ꯈꯣꯡꯖꯦꯜ ꯆꯥꯡꯅ ꯆꯪꯁꯤꯟꯒꯗꯒꯦ ꯍꯥꯏꯕꯗꯨ ꯌꯦꯡꯁꯤꯜꯂꯝꯒꯅꯤ ꯍꯥꯏꯈꯤ꯫ ꯄꯥꯎ ꯑꯁꯤꯅ ꯃꯈꯥ ꯇꯥꯅ ꯍꯥꯏ, ꯁ꯭ꯇꯦꯠ ꯑꯁꯤꯒꯤ ꯄꯣꯂꯤꯇꯤꯛꯁꯇ ꯀꯌꯥꯔꯛ ꯍꯟꯅ ꯑꯣꯕꯖꯥꯔꯚꯔ ꯑꯣꯏꯅ ꯊꯕꯛ ꯇꯧꯈ꯭ꯔꯕ ꯚꯨꯄꯦꯟꯗ꯭ꯔ ꯌꯥꯗꯕꯅ ꯂꯥꯛꯀꯗꯧꯔꯤꯕ ꯃꯤꯈꯜ ꯑꯁꯤꯗ ꯕꯤꯖꯦꯄꯤꯕꯨ ꯆꯥꯎꯅ ꯃꯥꯏ ꯄꯥꯛꯍꯟꯅꯅꯕꯒꯤꯗꯃꯛ ꯑꯆꯧꯕ ꯊꯧꯗꯥꯡ ꯂꯧꯔꯒꯗꯧꯔꯤꯕꯅꯤ꯫ ꯃꯔꯝ ꯑꯁꯤꯅ ꯃꯍꯥꯛꯀꯤ ꯈꯣꯡꯆꯠ ꯑꯁꯤ ꯕꯤꯖꯦꯄꯤ ꯃꯅꯤꯄꯨꯔ ꯄ꯭ꯔꯗꯦꯁꯀꯤ ꯑꯣꯏꯅꯗꯤ ꯌꯥꯝꯅ ꯃꯔꯨ ꯑꯣꯏꯕ ꯈꯣꯡꯆꯠ ꯑꯃ ꯑꯣꯏꯒꯅꯤ ꯍꯥꯏꯅꯁꯨ ꯕꯤꯖꯦꯄꯤ ꯁ꯭ꯇꯦꯠ ꯌꯨꯅꯤꯠꯀꯤ ꯃꯀꯣꯛ ꯊꯣꯡꯕ ꯂꯨꯆꯤꯡꯕꯁꯤꯡꯅ ꯄꯥꯅꯔꯦ꯫ ꯏꯂꯦꯛꯁꯟ ꯏꯟꯆꯥꯔꯖ ꯚꯨꯄꯦꯟꯗ꯭ꯔ ꯌꯥꯗꯕꯀꯤ ꯈꯣꯡꯆꯠ ꯑꯁꯤꯒꯤ ꯃꯥꯡ ꯑꯣꯏꯅꯅ ꯕꯤꯖꯦꯄꯤꯒꯤ ꯅꯦꯁꯅꯦꯜ ꯁ꯭ꯄꯣꯛꯁꯄꯔꯁꯟꯁꯨ ꯑꯣꯏꯔꯤꯕ ꯃꯅꯤꯄꯨꯔꯒꯤ ꯏꯟꯆꯥꯔꯖ ꯗꯣꯛꯇꯔ ꯁꯝꯕꯤꯠ ꯄꯥꯇ꯭ꯔ ꯑꯃꯁꯨꯡ ꯕꯤꯖꯦꯄꯤꯒꯤ north east zonal secretary organisation Ajoy ꯖꯝꯋꯥꯜꯁꯨ ꯏꯝꯐꯥꯜꯗ ꯂꯥꯛꯀꯗꯧꯔꯤ꯫ ꯕꯤꯖꯦꯄꯤꯒꯤ ꯂꯨꯆꯤꯡꯕꯁꯤꯡꯅ ꯍꯟꯗꯛ ꯂꯥꯛꯀꯗꯧꯔꯤꯕ ꯈꯣꯡꯆꯠ ꯑꯁꯤ ꯌꯥꯝꯅ ꯃꯔꯨ ꯑꯣꯏꯕ ꯏꯂꯦꯛꯁꯟꯒ ꯃꯔꯤ ꯂꯩꯅꯕ ꯈꯣꯡꯆꯠꯁꯤꯡꯒꯤ ꯃꯅꯨꯡꯗ ꯑꯃꯅꯤ꯫ ꯈꯣꯡꯆꯠ ꯑꯁꯤꯅ ꯂꯥꯛꯀꯗꯧꯔꯤꯕ ꯃꯤꯈꯜ ꯑꯁꯤꯗ ꯕꯤꯖꯦꯄꯤꯅ ꯃꯃꯥꯡꯗ ꯄꯥꯡꯊꯣꯛꯈꯤꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟꯗ ꯊꯝꯕ ꯉꯝꯈꯤꯕ ꯑꯦꯁꯤꯞꯃꯦꯟꯁꯤꯡ ꯑꯗꯨꯗꯒꯤ ꯍꯦꯟꯒꯠꯍꯟꯅꯕ ꯊꯕꯛ ꯊꯧꯔꯝꯁꯤꯡ ꯈꯣꯡꯖꯦꯜ ꯌꯥꯡꯈꯠꯍꯟꯒꯗꯧꯔꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯑꯇꯣꯞꯄ ꯄꯥꯎ ꯑꯃꯗꯅ, ꯍꯥꯏ ꯀꯣꯔꯠꯇ ꯄ꯭ꯔꯤꯊꯤꯕꯤꯔꯥꯖ ꯚꯔꯁꯦꯁ ꯁꯔꯠꯆꯟꯗ꯭ꯔꯒꯤ ꯏꯂꯦꯛꯁꯟ ꯀꯦꯁ ꯐꯥꯏꯅꯦꯜ ꯑꯥꯔꯒꯨꯃꯦꯟꯒꯤ ꯃꯇꯝ ꯂꯦꯞꯈ꯭ꯔꯦ꯫ ꯀꯨꯝꯖꯥ 2017ꯀꯤ ꯃꯥꯔꯆꯀꯤ ꯑꯍꯧꯕ ꯁꯔꯨꯛꯇ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯕꯤꯁꯅꯨꯄꯨꯔ ꯗꯤꯁꯇ꯭ꯔꯤꯛꯀꯤ 27 ꯃꯣꯏꯔꯥꯡ ꯑꯦꯁꯦꯝꯕ꯭ꯂꯤ ꯀꯟꯁꯇꯤꯇ꯭ꯋꯦꯟꯁꯤꯗꯒꯤ ꯃꯥꯏ ꯄꯥꯛꯂꯛꯈꯤꯕ BJPꯒꯤ ꯄꯤ ꯁꯔꯠꯆꯟꯗ꯭ꯔ ꯑꯃꯁꯨꯡ ꯑꯇꯣꯞꯄ ꯃꯤꯑꯣꯏ ꯑꯃꯒꯤ ꯃꯊꯛꯇ ꯃꯤꯈꯜ ꯑꯗꯨꯗ ꯀꯣꯡꯒ꯭ꯔꯦꯁ ꯃꯤꯔꯦꯞ ꯑꯣꯏꯈꯤꯕ ꯑꯦꯝ ꯄ꯭ꯔꯤꯊꯤꯕꯤꯔꯥꯖꯅ ꯐꯥꯏꯜ ꯇꯧꯔꯛꯈꯤꯕ ꯏꯂꯦꯛꯁꯟ ꯄꯤꯇꯤꯁꯟꯒꯤ ꯐꯥꯏꯅꯦꯜ ꯑꯔꯣꯏꯕ ꯑꯥꯔꯒꯨꯃꯦꯟ ꯄꯥꯡꯊꯣꯛꯅꯅꯕ ꯃꯇꯝ ꯍꯥꯏ ꯀꯣꯔꯠ ꯑꯣꯐ ꯃꯅꯤꯄꯨꯔꯅ ꯂꯦꯞꯈ꯭ꯔꯦ꯫ ꯏꯂꯦꯛꯁꯟ ꯄꯤꯇꯤꯁꯟ ꯑꯁꯤ ꯑꯦꯝ ꯄ꯭ꯔꯤꯊꯤꯕꯤꯔꯥꯖꯅ ꯄꯥꯡꯊꯣꯛꯈ꯭ꯔꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯗꯨꯒꯤ ꯔꯤꯖꯜ ꯂꯥꯎꯊꯣꯛꯄꯒ ꯏꯀꯥꯟ ꯀꯥꯟꯅꯗꯅ ꯃꯤꯈꯜ ꯄꯥꯡꯊꯣꯛꯈꯤꯕ ꯆꯍꯤ ꯀꯨꯝꯖꯥ 2017 ꯑꯗꯨꯃꯛꯇꯗ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯈꯤꯕꯅꯤ꯫ ꯃꯍꯥꯛꯅ ꯐꯥꯏꯜ ꯇꯧꯔꯛꯈꯤꯕ ꯏꯂꯦꯛꯁꯟ ꯄꯤꯇꯤꯁꯟ ꯑꯗꯨꯒꯤ ꯅꯝꯕꯔ 6 ꯑꯣꯐ 2017ꯅꯤ꯫ ꯑꯗꯨꯕꯨ ꯍꯧꯖꯤꯛ 11ꯁꯨꯕ ꯁ꯭ꯇꯦꯠ ꯑꯦꯁꯦꯝꯕ꯭ꯂꯤꯒꯤ ꯃꯄꯨꯟꯁꯤ ꯂꯣꯏꯒꯗꯕ ꯊꯥ ꯈꯔ ꯈꯛꯇꯃꯛ ꯉꯥꯏꯁꯤꯜꯂꯛꯄꯒ ꯂꯣꯏꯅꯅ ꯏꯂꯦꯛꯁꯟ ꯄꯤꯇꯤꯁꯟ ꯑꯁꯤꯒꯤ ꯋꯥꯌꯦꯜꯁꯨ ꯍꯥꯏ ꯀꯣꯔꯠ ꯑꯣꯐ ꯃꯅꯤꯄꯨꯔꯗ ꯇꯣꯏꯅ ꯄꯥꯡꯊꯣꯔꯛꯄꯗꯒꯤ ꯃꯁꯤꯒꯤ ꯑꯔꯣꯏꯕ ꯑꯥꯔꯒꯨꯃꯦꯟ ꯂꯥꯛꯂꯤꯕ ꯊꯥ ꯑꯁꯤꯒꯤ 21ꯗ ꯄꯥꯡꯊꯣꯛꯅꯅꯕ ꯂꯦꯞꯈ꯭ꯔꯦ꯫ ꯃꯦꯇꯔ ꯑꯁꯤ ꯀꯣꯔꯠ ꯑꯁꯤꯒꯤ ꯖꯁꯇꯤꯁ ꯂꯥꯅꯨꯁꯨꯡꯀꯨꯝ ꯖꯃꯤꯔꯒꯤ ꯕꯦꯟꯆꯇ ꯆꯠꯂꯤꯕ ꯊꯥ ꯑꯁꯤꯒꯤ 8ꯗ ꯂꯤꯁ ꯇꯧꯈꯤ꯫ ꯀꯣꯔꯠꯅ ꯃꯦꯇꯔ ꯑꯁꯤꯒꯤ ꯋꯥꯌꯦꯜ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯥꯡꯊꯣꯛꯅꯅꯕꯒꯤꯗꯃꯛ ꯂꯧꯈꯠꯂꯛꯄꯗ ꯄꯦꯇꯤꯁꯅꯔ ꯑꯦꯝ ꯄ꯭ꯔꯤꯊꯤꯕꯤꯔꯥꯖꯀꯤ ꯃꯥꯏꯀꯩꯗ ꯀꯥꯎꯟꯁꯤꯜ ꯁꯄꯝ ꯕꯤꯁ꯭ꯋꯖꯤꯠꯅ ꯂꯦꯞꯈꯤ꯫ ꯑꯗꯨꯒ ꯔꯦꯁꯄꯣꯟꯗꯦꯟ ꯑꯅꯤꯒꯤ ꯃꯅꯨꯡꯗ ꯅꯝꯕꯔ 1 ꯑꯣꯏꯔꯤꯕ MLA ꯄꯤ ꯁꯔꯠꯆꯟꯗ꯭ꯔꯒꯤ ꯃꯥꯏꯀꯩꯗꯅ ꯀꯥꯎꯟꯁꯤꯜ ꯑꯁꯤꯐ ꯃꯍꯦꯟꯗ꯭ꯔꯅ ꯂꯦꯞꯈꯤ꯫ ꯃꯔꯛ ꯑꯁꯤꯗ ꯒꯣ ꯇꯨ ꯍꯤꯜꯁꯀꯤ ꯃꯥꯌꯣꯛꯇ ꯆꯠꯊꯒꯗꯕ ꯁꯦꯅꯥꯄꯇꯤꯒꯤ ꯇꯣꯇꯦꯜ ꯁꯠꯗꯥꯎꯟ ꯉꯁꯤ ꯑꯌꯨꯛ ꯄꯨꯡ 6ꯇꯒꯤ ꯍꯧꯔꯒꯅꯤ꯫ All Tribal Students Union Manipur ꯑꯁꯨꯝꯅ ꯁꯤꯟꯗꯨꯅ ꯉꯔꯥꯡ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯈꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯤꯍꯨꯠꯁꯤꯡ ꯌꯥꯎꯕ ꯀꯟꯁꯜꯇꯦꯇꯤꯚ ꯃꯤꯇꯤꯡꯗ ꯆꯤꯐ ꯃꯤꯅꯤꯁꯇꯔꯒꯤ ꯒꯣ ꯇꯨ ꯍꯤꯜꯁ ꯑꯅꯤꯁꯨꯕ ꯇꯥꯡꯀꯛꯀꯤ ꯃꯥꯌꯣꯛꯇ ꯉꯁꯤ ꯑꯍꯤꯡ ꯅꯣꯡꯌꯥꯏꯗꯒꯤ ꯍꯧꯔꯗꯨꯅ ꯍꯌꯦꯡ ꯅꯨꯃꯤꯠ ꯌꯨꯡꯕ ꯐꯥꯎꯕꯗ ꯄꯨꯡ 12ꯗꯒꯤ ꯇꯣꯇꯦꯜ ꯁꯠꯗꯥꯎꯟ ꯆꯠꯊꯒꯅꯤ ꯍꯥꯏꯗꯨꯅ ꯊꯧꯔꯥꯡꯂꯝꯕꯗꯨ ꯍꯣꯡꯗꯣꯛꯂꯒ ꯍꯌꯦꯡ ꯑꯌꯨꯛ ꯄꯨꯡ 6ꯇꯒꯤꯅ ꯅꯨꯡꯊꯤꯜ ꯄꯨꯡ 6 ꯐꯥꯎꯕꯗ ꯑꯣꯏꯅ ꯆꯠꯊꯔꯛꯀꯅꯤ ꯍꯥꯏꯔꯤ꯫ ꯇꯣꯇꯦꯜ ꯁꯠꯗꯥꯎꯟ ꯆꯠꯊꯒꯗꯕ ꯃꯇꯝ ꯅꯧꯍꯧꯅꯅ ꯁꯦꯝꯗꯣꯔꯛꯄꯒ ꯂꯣꯏꯅꯅ ꯒꯣ ꯇꯨ ꯍꯤꯜꯁ ꯑꯅꯤꯁꯨꯕ ꯇꯥꯡꯀꯛꯀꯤ ꯄ꯭ꯔꯣꯒ꯭ꯔꯥꯝ ꯑꯃꯠꯇ ꯁꯦꯅꯥꯄꯇꯤ ꯗꯤꯁꯇ꯭ꯔꯤꯛꯇ ꯄꯥꯡꯊꯣꯛꯄ ꯌꯥꯔꯣꯏ ꯍꯥꯏꯕꯒ ꯂꯣꯏꯅꯅ ꯃꯁꯤꯗ ꯗꯤꯁꯇ꯭ꯔꯤꯛ ꯑꯁꯤꯒꯤ ꯃꯤꯌꯥꯝꯅꯁꯨ ꯃꯄꯨꯡ ꯐꯥꯅ ꯀꯣꯑꯣꯄꯔꯦꯁꯟ ꯄꯤꯕꯒ ꯂꯣꯏꯅꯅ ꯍꯥꯏꯔꯤꯕ ꯄ꯭ꯔꯣꯒ꯭ꯔꯥꯝ ꯑꯁꯤꯗ ꯁꯔꯨꯛ ꯌꯥꯔꯣꯏꯗꯕꯅꯤ ꯍꯥꯏꯕ ꯋꯥꯐꯝꯁꯨ ꯈꯪꯍꯟꯈ꯭ꯔꯦ꯫ ꯅꯥꯒꯥ ꯄꯤꯄꯜꯁ ꯑꯣꯔꯒꯅꯥꯏꯖꯦꯁꯟ, NPO ꯑꯁꯨꯝ ꯑꯃꯁꯨꯡ ꯄꯥꯎꯃꯥꯏ ꯅꯥꯒꯥ ꯌꯨꯅꯤꯌꯟ, PNUꯒꯤ ꯃꯥꯏꯀꯩꯗꯒꯤ ꯉꯁꯤ ꯊꯣꯔꯛꯈꯤꯕ ꯆꯦꯔꯣꯜꯁꯤꯡꯒꯤ ꯃꯇꯨꯡ ꯏꯟꯅ ꯗꯤꯁꯇ꯭ꯔꯤꯛ ꯑꯁꯤꯒꯤ CSOꯁꯤꯡꯅ ꯍꯤꯜ ꯑꯦꯔꯤꯌꯥꯁ ꯀꯃꯤꯇꯤꯅ ꯔꯤꯀꯃꯦꯟ ꯇꯧꯔꯛꯄ ADC bill 2021ꯕꯨ ꯑꯦꯁꯦꯝꯕ꯭ꯂꯤꯒꯤ ꯑꯈꯟꯅꯕ ꯁꯦꯁꯟ ꯑꯃ ꯀꯧꯗꯨꯅ ꯈꯟꯅꯕꯒ ꯂꯣꯏꯅꯅ ꯁ꯭ꯄꯤꯀꯔꯅ ꯋꯤꯗ꯭ꯔꯣ ꯇꯧꯈꯤꯕ ꯑꯣꯔꯗꯔ ꯑꯗꯨꯒꯤ ꯃꯔꯝ ꯄꯤꯒꯗꯕꯅꯤ ꯍꯥꯏꯕꯁꯤꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯀꯇꯥꯔꯅ ꯔꯦꯁꯄꯣꯟꯁꯤꯕꯤꯂꯤꯇꯤ ꯂꯧꯕ ꯉꯝꯂꯣꯏ꯫ ꯀꯥꯕꯨꯜ ꯑꯦꯌꯥꯔꯄꯣꯔꯠꯇ ꯃꯔꯨꯑꯣꯏꯅ ꯐꯣꯔꯦꯟ ꯁꯤꯇꯤꯖꯟ ꯑꯃꯗꯤ ꯂꯩꯕꯥꯛ ꯑꯗꯨꯕꯨ ꯊꯥꯗꯣꯛꯇꯨꯅ ꯆꯠꯄ ꯄꯥꯝꯕ ꯑꯐꯒꯥꯟꯁꯤꯡ ꯄꯨꯊꯣꯛꯄꯗ ꯑꯆꯧꯕ ꯊꯧꯗꯥꯡ ꯂꯧꯔꯤꯕ ꯀꯇꯥꯔꯅ ꯉꯁꯤ ꯐꯣꯡꯗꯣꯛꯈꯤꯕꯗ ꯇꯥꯂꯤꯕꯥꯟ ꯑꯃꯗꯤ ꯑꯇꯣꯞꯄ ꯂꯩꯕꯥꯛꯁꯤꯡꯒꯤ ꯌꯥꯁꯤꯟꯅꯕ ꯄꯨꯔꯛꯄ ꯉꯝꯗ꯭ꯔꯕꯗꯤ ꯀꯥꯕꯨꯜ ꯑꯦꯌꯥꯔꯄꯣꯔꯠꯀꯤ ꯃꯇꯥꯡꯗ ꯀꯇꯥꯔꯅ ꯔꯦꯁꯄꯣꯟꯁꯤꯕꯤꯂꯤꯇꯤ ꯂꯧꯕ ꯉꯝꯂꯣꯏ ꯍꯥꯏꯔꯦ꯫ ꯀꯇꯥꯔꯒꯤ ꯐꯣꯔꯦꯟ ꯃꯤꯅꯤꯁꯇꯔ ꯁꯦꯈ ꯃꯣꯍꯝꯃꯗ ꯕꯤꯟ ꯑꯕꯗꯨꯜ ꯔꯍꯃꯥꯟ ꯑꯜ ꯊꯥꯅꯤꯅ ꯐꯣꯡꯗꯣꯛꯈꯤꯕꯗ ꯀꯥꯕꯨꯜ ꯏꯟꯇꯔꯅꯦꯁꯅꯦꯜ ꯑꯦꯌꯥꯔꯄꯣꯔꯠ ꯇꯥꯂꯤꯕꯥꯟꯅ ꯃꯃꯥꯡ ꯊꯥꯗꯒꯤ ꯃꯄꯨꯡ ꯐꯥꯅ ꯀꯟꯇ꯭ꯔꯣꯜ ꯇꯧꯈ꯭ꯔꯕꯅꯤ꯫ ꯀꯥꯕꯨꯜꯗ ꯂꯩꯔꯤꯕ ꯑꯦꯌꯥꯔꯄꯣꯔꯠ ꯑꯁꯤꯗꯒꯤ ꯁꯤꯇꯤꯖꯟꯁꯤꯡ ꯄꯨꯊꯣꯛꯄ ꯍꯥꯏꯕꯁꯤ ꯑꯔꯥꯏꯕ ꯊꯕꯛ ꯅꯠꯇꯦ꯫ ꯍꯧꯖꯤꯛ ꯍꯧꯖꯤꯛ ꯇꯥꯂꯤꯕꯥꯟꯁꯤꯡꯒ ꯋꯥꯔꯤ ꯁꯥꯟꯅꯗꯨꯅ ꯍꯤꯔꯝ ꯑꯁꯤꯒꯤ ꯃꯇꯥꯡꯗ ꯌꯥꯁꯤꯟꯅꯕ ꯄꯨꯔꯛꯅꯅꯕ ꯍꯣꯠꯅꯔꯤ꯫ ꯑꯗꯨꯕꯨ ꯆꯞ ꯆꯥꯕ ꯐꯤꯔꯦꯞ ꯑꯃ ꯂꯦꯞꯇ꯭ꯔꯤꯕꯅ ꯃꯔꯝ ꯑꯣꯏꯔꯒ ꯇꯪꯗꯨ ꯂꯩꯇꯥꯗꯕ ꯐꯤꯕꯝꯗ ꯂꯩꯔꯦ꯫ USꯅ ꯃꯈꯣꯏꯒꯤ ꯇ꯭ꯔꯨꯞꯁꯤꯡ ꯑꯐꯒꯥꯅꯤꯁꯇꯥꯟꯗꯒꯤ ꯃꯄꯨꯡ ꯐꯥꯅ ꯂꯧꯊꯣꯛꯈ꯭ꯔꯕ ꯃꯇꯨꯡ ꯀꯇꯥꯔꯅ ꯀꯥꯕꯨꯜ ꯑꯦꯌꯥꯔꯄꯣꯔꯠꯇꯒꯤ ꯐꯣꯔꯦꯟ ꯅꯦꯁꯅꯦꯜꯁꯤꯡ ꯄꯨꯊꯣꯛꯄꯗ ꯑꯆꯧꯕ ꯃꯇꯦꯡ ꯄꯥꯡꯗꯨꯅ ꯂꯥꯛꯈꯤꯕꯅꯤ꯫ ꯖꯣꯒꯤ ꯒꯚꯔꯟꯃꯦꯟꯠꯅ ꯂꯣꯅ ꯌꯥꯗꯕ ꯁꯥ ꯍꯥꯠꯐꯝ 150 ꯊꯤꯡꯖꯤꯟꯈ꯭ꯔꯦ꯫ ꯎꯠꯇꯔ ꯄ꯭ꯔꯗꯦꯁꯀꯤ ꯖꯣꯒꯤ ꯒꯚꯔꯟꯃꯦꯟꯠ ꯁ꯭ꯇꯦꯠ ꯑꯁꯤꯗ ꯂꯩꯔꯤꯕ ꯂꯣꯅ ꯌꯥꯗꯕ ꯁꯥ ꯍꯥꯠꯐꯝ, ꯁꯥ ꯀꯛꯐꯝ 150 ꯊꯤꯡꯖꯤꯟꯕꯒ ꯂꯣꯏꯅꯅ ꯀꯦꯇꯜ ꯃꯥꯐꯤꯌꯥ 356 ꯃꯁꯛ ꯈꯪꯗꯣꯛꯈ꯭ꯔꯦ꯫ ꯁꯥ ꯁꯟ ꯀꯟꯅꯅꯕ ꯑꯃꯁꯨꯡ ꯃꯈꯣꯏꯕꯨ ꯁ꯭ꯃꯒꯜ ꯇꯧꯕꯒꯤ ꯊꯕꯛ ꯂꯥꯛꯁꯤꯟꯅꯅꯕ ꯄꯥꯏꯈꯠꯂꯤꯕ ꯃꯤꯁꯟ ꯑꯃꯒꯤ ꯁꯔꯨꯛ ꯑꯣꯏꯅ ꯁ꯭ꯇꯦꯠ ꯒꯚꯔꯟꯃꯦꯟꯠꯅ ꯈꯣꯡꯊꯥꯡ ꯑꯁꯤ ꯂꯧꯈꯠꯂꯛꯄꯅꯤ꯫ ꯑꯣꯐꯤꯁꯤꯌꯦꯜ ꯁ꯭ꯄꯣꯛꯁꯃꯦꯟ ꯑꯃꯅ ꯐꯣꯡꯗꯣꯔꯛꯄꯗ ꯍꯧꯈꯤꯕ ꯆꯍꯤ 4.5 ꯑꯁꯤꯗ ꯑꯦꯀ꯭ꯌꯨꯁ 1,823ꯒꯤ ꯃꯥꯌꯣꯛꯇ ꯑꯦꯛꯁꯟ ꯂꯧꯈꯠꯈꯤ ꯑꯃꯁꯨꯡ UP Gangster and Anti Social Activities Prevention Actꯀꯤ ꯃꯈꯥꯗ ꯕꯨꯛ ꯇꯧꯈꯤꯕ ꯁ꯭ꯃꯒꯂꯔ 68ꯒꯤ ꯂꯨꯄꯥ ꯀ꯭ꯔꯣꯔ 18 ꯍꯦꯟꯕ ꯑꯦꯁꯦꯠꯁꯤꯡ ꯐꯥꯖꯤꯟꯈꯤ꯫ ꯑꯔꯕꯥꯟ ꯗꯤꯕꯂꯞꯃꯦꯟꯠ ꯗꯤꯄꯥꯔꯠꯃꯦꯟꯠꯀꯤ ꯃꯇꯨꯡ ꯏꯟꯅ ꯄ꯭ꯔꯦꯁꯀ꯭ꯔꯥꯏꯕ ꯇꯧꯕ ꯁ꯭ꯇꯦꯟꯗꯔꯗꯁꯤꯡ ꯉꯥꯛꯇꯕꯒꯤꯗꯃꯛ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯕ ꯅꯣꯡꯃꯗ ꯁꯥ 300, 400 ꯑꯃꯁꯨꯡ 500 ꯍꯥꯠꯄꯒꯤ ꯀꯦꯄꯥꯁꯤꯇꯤ ꯂꯩꯕ ꯁꯥ ꯍꯥꯠꯐꯝ 150 ꯊꯤꯡꯖꯤꯜꯂꯦ꯫ ꯍꯧꯖꯤꯛ ꯄ꯭ꯔꯦꯁꯀ꯭ꯔꯥꯏꯕ ꯁ꯭ꯇꯦꯟꯗꯔꯗ ꯆꯦꯛꯁꯤꯟꯅ ꯉꯥꯛꯄ ꯁꯥ ꯍꯥꯠꯐꯝ 35ꯗꯃꯛ ꯁ꯭ꯇꯦꯠ ꯑꯁꯤꯗ ꯑꯣꯄꯔꯦꯠ ꯇꯧꯔꯤ꯫ ꯅꯥꯔꯣꯟꯗ ꯁꯟ ꯄꯨꯊꯣꯛ ꯄꯨꯁꯤꯟ ꯇꯧꯗꯨꯅ ꯂꯂꯣꯟꯕ ꯑꯁꯤ ꯎꯠꯇꯔ ꯄ꯭ꯔꯗꯦꯁꯀꯤ ꯃꯔꯨꯑꯣꯏꯕ ꯏꯁꯨ ꯑꯃꯅꯤ꯫ ꯃꯁꯤꯗ ꯁ꯭ꯇꯦꯠ ꯑꯁꯤꯗ ꯇꯣꯏꯅ ꯍꯥꯠꯅ ꯁꯨꯅꯕꯒꯤ ꯊꯧꯗꯣꯛꯁꯤꯡ ꯊꯣꯛꯍꯟꯈꯤ꯫ ꯃꯃꯥꯡꯗ ꯁꯥ ꯍꯥꯠꯐꯝꯁꯤꯡ ꯆꯂꯥꯏꯕꯒꯤ ꯔꯦꯒꯨꯂꯦꯁꯟꯁꯤꯡ ꯅꯤꯡꯊꯤꯅ ꯏꯝꯄ꯭ꯂꯤꯃꯦꯟꯠ ꯇꯧꯈꯤꯗꯦ ꯑꯃꯁꯨꯡ ꯍꯥꯠꯅꯤꯡꯕ ꯃꯤꯑꯣꯏꯁꯤꯡꯗ ꯔꯦꯒꯨꯂꯦꯁꯟꯒꯤ ꯋꯥꯐꯝ ꯌꯦꯡꯁꯤꯟꯗꯅ ꯁꯥ ꯍꯥꯠꯐꯝ ꯍꯥꯡꯕꯒꯤ ꯄꯥꯔꯃꯤꯁꯟ ꯄꯤꯈꯤ꯫ ꯖꯣꯒꯤ ꯑꯥꯗꯤꯇ꯭ꯌꯅꯥꯊꯅ ꯆꯤꯐ ꯃꯤꯅꯤꯁꯇꯔ ꯑꯣꯏꯕꯗꯒꯤ ꯁꯨꯄ꯭ꯔꯤꯝ ꯀꯣꯔꯠꯅ ꯊꯣꯛꯈꯤꯕ ꯑꯣꯔꯗꯔ ꯑꯃꯁꯨꯡ ꯍꯤꯔꯝ ꯑꯁꯤꯒ ꯃꯔꯤ ꯂꯩꯅꯅ ꯁꯦꯟꯇ꯭ꯔꯦꯜ ꯒꯚꯔꯟꯃꯦꯟꯠꯀꯤ ꯒꯥꯏꯗꯂꯥꯏꯟꯁꯤꯡ ꯉꯥꯛꯅꯅꯕ ꯑꯀꯟꯕ ꯏꯟꯁꯇ꯭ꯔꯛꯁꯟꯁꯤꯡ ꯏꯁꯨ ꯇꯧꯈꯤ꯫ ꯏꯃꯦꯜ ꯊꯥꯗꯨꯅ ꯀꯤꯍꯜꯂꯛꯂꯦ꯫ ꯏꯟꯗꯤꯖꯤꯅꯁ ꯑꯦꯌꯔꯀ꯭ꯔꯥꯐꯠ ꯀꯦꯔꯤꯌꯔ INS Vikrant ꯁꯥꯗꯨꯅ ꯍꯧꯖꯤꯛ ꯍꯧꯖꯤꯛ ꯁꯃꯨꯗ꯭ꯔꯗ ꯆꯥꯡꯌꯦꯡ ꯇꯧꯔꯤꯕ ꯀꯣꯆꯤꯟ ꯁꯤꯞꯌꯥꯔꯗꯇ ꯂꯩꯕꯥꯛꯄꯣꯛꯄ ꯅꯨꯃꯤꯠꯇ ꯏꯃꯦꯜ ꯑꯃꯁꯨ ꯊꯥꯔꯛꯇꯨꯅ ꯕꯣꯝ ꯄꯣꯈꯥꯏꯍꯜꯂꯒꯅꯤ ꯍꯥꯏꯅ ꯀꯤꯍꯜꯂꯛꯂꯦ ꯍꯥꯏꯔꯤ꯫ ꯆꯌꯣꯜ 4ꯔꯣꯝꯒꯤ ꯃꯅꯨꯡꯗ ꯁꯤꯞꯌꯥꯔꯗ ꯑꯁꯤꯗ ꯏꯃꯦꯜ ꯊꯥꯗꯨꯅ ꯀꯤꯍꯜꯂꯛꯄꯁꯤ ꯃꯁꯤꯅ ꯑꯍꯨꯝꯂꯛ ꯁꯨꯕꯅꯤ꯫ ꯁꯤꯞꯌꯥꯔꯗ ꯑꯁꯤꯒꯤ ꯑꯣꯐꯤꯁꯤꯌꯦꯜꯁꯤꯡꯅ ꯏꯃꯦꯜ ꯑꯗꯨ ꯁꯦꯀ꯭ꯌꯨꯔꯤꯇꯤ ꯄꯥꯔꯇꯅꯔ ꯑꯣꯏꯔꯤꯕ CISFꯀꯤ ꯑꯣꯐꯤꯁꯤꯌꯦꯜꯁꯤꯡꯅ ꯁꯤꯟꯅꯔꯕ ꯃꯇꯨꯡꯗ CISFꯅ ꯃꯗꯨ ꯀꯣꯆꯤ ꯁꯤꯇꯤꯒꯤ ꯄꯨꯂꯤꯁ ꯀꯃꯤꯁꯅꯔꯗ ꯁꯤꯟꯅꯈꯤ꯫ ꯃꯃꯥꯡꯗ ꯊꯥꯔꯛꯈꯤꯕ ꯏꯃꯦꯜ ꯑꯅꯤꯒꯤ ꯃꯇꯥꯡꯗ ꯄ꯭ꯔꯣꯕ ꯆꯠꯊꯔꯤꯉꯩ ꯃꯔꯛꯇ ꯄꯨꯂꯤꯁꯅ ꯑꯅꯧꯕ ꯀꯦꯁ ꯑꯃ ꯔꯦꯖꯤꯁꯇꯔ ꯇꯧꯈ꯭ꯔꯦ꯫ ꯑꯍꯥꯟꯕ ꯏꯃꯦꯜ ꯑꯗꯨ ꯑꯒꯁ 24ꯗ ꯇꯣꯞ ꯑꯣꯐꯤꯁꯤꯌꯦꯜꯁꯤꯡꯅ ꯂꯥꯛꯈꯤ ꯑꯃꯁꯨꯡ ꯑꯅꯤꯁꯨꯕ ꯏꯃꯦꯜ ꯑꯗꯨꯅ ꯊꯥ ꯑꯁꯤꯒꯤ ꯑꯉꯟꯕꯗ ꯁꯤꯞꯌꯥꯔꯗ ꯑꯁꯤꯒꯤ ꯑꯣꯐꯤꯁꯤꯌꯦꯜꯁꯤꯡꯗ ꯊꯥꯔꯛꯈꯤ꯫ ꯍꯧꯖꯤꯛ ꯀꯣꯆꯤ ꯄꯨꯂꯤꯁꯇ ꯍꯤꯔꯝ ꯑꯁꯤꯒ ꯃꯔꯤ ꯂꯩꯅꯅ ꯁꯥꯏꯕꯔ ꯋꯤꯡꯒꯤ ꯃꯇꯦꯡ ꯄꯤꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫